ꯄꯥꯏꯗꯣꯏꯅꯣ? ꯍꯥꯏ ꯃꯌꯥꯝ꯫ ꯑꯩꯈꯣꯏ ꯉꯁꯤꯁꯦ, ꯇꯨ, ꯑꯩꯈꯣꯏ ꯃꯧꯄꯥꯁꯦ ꯃꯆꯦ ꯃꯅꯥꯛꯇ ꯂꯥꯛꯏꯅꯦꯀꯣ, ꯍꯩ ꯆꯥꯅꯦꯅ꯫ ꯊꯦꯡꯕꯨꯗꯤ ꯊꯦꯡꯉꯦ, ꯑꯩꯈꯣꯏꯁꯨ ꯊꯕꯛ ꯂꯣꯏꯁꯤꯜꯂꯛꯄꯗ ꯊꯦꯡꯉꯦ꯫ ꯑꯩꯈꯣꯏ ꯑꯉꯥꯡ ꯃꯌꯥꯝꯁꯤꯒ ꯑꯗꯨꯝ ꯑꯆꯥꯄꯣꯠ ꯆꯥꯏꯅ ꯃꯣꯏ ꯂꯩꯕꯤꯔꯛꯏꯅꯦꯀꯣ, ꯑꯆꯥꯄꯣꯠ ꯃꯌꯥꯝꯗꯣ꯫ ꯑꯩꯈꯣꯏ ꯇꯣꯟ, ꯁꯤꯗ ꯕꯨꯡꯉꯣ ꯑꯃꯁꯨ ꯂꯩꯔꯦ꯫ ꯍꯥꯏ꯫ ꯇꯣꯟ, ꯅꯪꯗꯤ ꯑꯆꯥꯄꯣꯠ ꯑꯝꯇ ꯆꯥꯗꯦ ꯀꯩꯒꯤꯅꯣ? ꯑꯩꯔꯣ? ꯆꯥꯛ ꯆꯥꯁꯤꯜꯂꯛꯄ ꯑꯗꯨꯏꯅꯦ꯫ ꯆꯥꯛ ꯆꯥꯁꯤꯜꯂꯛꯄ? ꯌꯥꯝ ꯍꯥꯎꯋꯦ ꯑꯗꯨꯏꯁꯨ꯫ ꯅꯪꯗꯤ ꯆꯦ ꯃꯅꯥꯛꯇ ꯂꯥꯛꯅꯤꯡꯗ ꯂꯥꯛꯏꯔꯥ, ꯀꯃꯥꯏꯅ ꯂꯥꯛꯏꯅꯣ? ꯀꯣꯏꯕ ꯆꯠꯂꯨꯕꯗ ꯆꯪꯉꯛꯏꯔꯕ? ꯅꯠꯇꯦ, ꯗꯥꯏꯔꯦꯛ ꯂꯥꯛꯏꯅꯦ ꯁꯤꯗ꯫ ꯗꯥꯏꯔꯦꯛ ꯂꯥꯛꯏꯕ? ꯍꯥꯏꯗꯤ ꯆꯤꯆꯦꯁꯨ ꯅꯍꯥꯟꯈꯩ ꯍꯣꯁꯄꯤꯇꯥꯜꯗ ꯂꯩꯔꯨꯕꯅꯤꯅꯀꯣ, ꯊꯕꯛꯁꯦ ꯄꯨꯔꯥ ꯊꯥ ꯑꯃ ꯂꯦꯞꯄꯦꯕ꯫ ꯍꯥꯏꯗꯤ ꯅꯣꯏ ꯂꯥꯛꯄꯗ ꯆꯦꯅ ꯃꯌꯥꯝ ꯃꯈꯜ ꯃꯈꯜꯒꯤ ꯍꯩ ꯔꯥꯁꯦ ꯄꯤꯖꯅꯤꯡꯉꯒꯁꯨ ꯉꯁꯤꯗꯤ ꯈꯨꯗꯣꯡ ꯆꯥꯗ꯭ꯔꯦ꯫ ꯑꯗꯣ ꯃꯌꯥꯝ ꯃꯧꯄꯥꯅ ꯂꯩꯕꯤꯔꯛꯏꯅꯦꯉꯣ, ꯑꯆꯥꯄꯣꯠ ꯃꯌꯥꯝꯁꯦ ꯃꯆꯦꯒꯤ ꯆꯥꯅꯕꯅ, ꯑꯗꯨ ꯃꯆꯟꯁꯤꯡꯒꯤꯒ꯫ ꯑꯉꯥꯡꯁꯤꯡꯁꯤ ꯏꯀꯥꯏꯅꯗꯅ꯫ ꯀꯩꯀꯩ ꯍꯥꯏꯅꯤꯡꯒꯦ ꯁꯣꯝꯒꯤ? ꯍꯥꯏ꯫ ꯑꯦꯛꯆꯨꯋꯦꯂꯤ, ꯉꯁꯤ ꯌꯥꯝ, ꯑꯩ ꯂꯥꯛꯄꯁꯦ ꯍꯣꯏ, ꯍꯣꯏ꯫ ꯁꯤꯗ ꯌꯥꯝ ꯍꯔꯥꯎꯋꯦ꯫ ꯃꯤꯟꯁ, ꯑꯩꯅ ꯀꯩꯗꯧꯉꯩꯗꯁꯨ ꯑꯇꯣꯞꯄ ꯖꯒꯥꯗ ꯇꯧꯕ ꯃꯇꯝꯗ ꯁꯨꯃꯥꯏꯅ, ꯍꯣꯏ, ꯍꯣꯏ꯫ ꯀꯩꯅꯣꯁꯦ, ꯍꯥꯏꯗꯤ ꯔꯦꯁꯄꯦꯛ, ꯑꯗꯩ ꯁꯨꯃꯥꯏꯅ ꯆꯥ ꯑꯃ ꯂꯣꯜꯂꯛꯄꯁꯦ, ꯍꯣꯏ, ꯍꯣꯏ꯫ ꯑꯗꯨꯅꯦ ꯑꯩꯈꯣꯏꯅ ꯍꯔꯥꯎ, ꯆꯥ ꯑꯃ ꯂꯣꯟꯕꯤꯔꯛꯄꯁꯦ꯫ ꯍꯣꯏ꯫ ꯁꯤ ꯍꯔꯥꯎꯋꯦꯕ꯫ ꯍꯣꯏ, ꯍꯥꯏꯗꯤ ꯇꯁꯦꯡꯅ ꯆꯦꯕꯨ ꯅꯨꯡꯁꯤꯕꯅꯦ, ꯅꯨꯡꯁꯤꯕꯅꯦ꯫ ꯍꯣꯏ, ꯍꯣꯏ꯫ That is called ꯅꯨꯡꯁꯤꯕ꯫ ꯍꯣꯏ꯫ ꯑꯗꯨ ꯅꯨꯡꯁꯤꯕꯗꯣ ꯉꯁꯤ ꯐꯪꯉꯦ꯫ ꯍꯣꯏ꯫ ꯌꯥꯝ ꯍꯔꯥꯎꯋꯦ, ꯅꯨꯡꯁꯤꯌꯦ꯫ ꯑꯗꯨꯅ ꯃꯧꯄꯥꯈꯣꯏ ꯂꯥꯛꯀꯅꯤ ꯇꯥꯕꯩꯅꯦꯀꯣ, ꯆꯦꯅꯁꯨ ꯉꯁꯤ ꯑꯩꯁꯦ ꯄꯨꯡ 6ꯇ ꯌꯨꯝꯗ ꯍꯟꯒꯗꯣꯏꯅꯦꯕꯀꯣ, ꯍꯟꯗꯕꯤ ꯁꯨꯝ ꯑꯩ ꯉꯁꯤꯗꯤ ꯈꯔ ꯊꯦꯡꯍꯜꯂꯒꯦ ꯃꯌꯥꯝ ꯈꯜꯂꯕ꯫ ꯏꯁꯄꯤꯁꯦꯜ ꯑꯣꯏꯕ ꯑꯕꯦꯝꯃ ꯑꯃꯗꯤ ꯌꯥꯎꯔꯛꯑꯦ, ꯑꯗꯣ ꯃꯌꯥꯝꯗ ꯃꯁꯛꯇꯤ ꯎꯠꯆꯔꯔꯣꯏꯒꯦꯀꯣ꯫ ꯃꯥꯁꯦ ꯈꯤꯇꯪ ꯎꯠꯄꯗ ꯅꯨꯡꯉꯥꯏꯇꯕꯅꯦ꯫ ꯑꯕꯦꯝꯃ, ꯅꯠꯇꯦ, ꯅꯠꯇꯦ, ꯃꯁꯛ ꯊꯤꯕꯒꯤ ꯅꯠꯇꯦꯀꯣ꯫ ꯑꯩꯈꯣꯏ ꯃꯌꯥꯝꯅ ꯃꯁꯛ ꯅꯥꯏꯕ ꯁꯛꯈꯪꯅꯕ ꯑꯃ ꯌꯥꯎꯔꯛꯑꯦꯕꯀꯣ꯫ ꯃꯥ ꯁꯦꯂꯤꯔꯣ? ꯑꯣ, ꯁꯦꯂꯤ ꯑꯃ ꯂꯩ꯫ ꯁꯦꯂꯤꯅꯦꯕ? ꯍꯣꯏ꯫ ꯑꯗꯨ ꯎꯔꯒꯦ, ꯑꯗꯨ ꯍꯥꯏ꯫ ꯑꯕꯦꯝꯃ, ꯍꯥꯎꯕ꯭ꯔꯣ ꯗꯗꯥ ꯂꯩꯔꯛꯄ ꯄꯣꯠꯇꯣ? ꯗꯥꯇꯣꯟꯅ ꯂꯩꯔꯛꯄ꯭ꯔꯣ? ꯍꯥꯎꯕ꯭ꯔꯣꯕꯗꯣ? ꯍꯥꯎꯋꯦ꯫ ꯆꯥꯔꯣ, ꯆꯥꯔꯣ꯫ ꯐꯕꯅꯤ ꯅꯣꯏ ꯗꯗꯥꯁꯤꯡꯁꯦꯀꯣ꯫ ꯃꯆꯦꯒꯤ ꯃꯅꯥꯛꯇ ꯂꯥꯛꯑꯗꯤ ꯂꯣꯏꯅ ꯅꯨꯡꯁꯤꯕꯅꯤꯗ꯫ ꯃꯆꯦꯗꯤ ꯅꯨꯡꯁꯤꯗꯕ ꯑꯝꯇ ꯂꯩꯇꯦꯀꯣ꯫ ꯃꯤꯄꯨꯝ ꯈꯨꯗꯤꯡꯃꯛ ꯆꯞ ꯃꯥꯟꯅꯩꯀꯣ꯫ ꯃꯌꯥꯝꯅ ꯅꯨꯡꯁꯤꯕꯤꯔꯒ ꯁꯨꯃꯥꯏꯅ ꯆꯤꯆꯦꯒꯤ ꯃꯅꯥꯛꯇ ꯂꯥꯛꯄꯤꯕꯗꯨꯅꯦꯕ ꯆꯦꯅ꯫ ꯍꯩꯁꯨ ꯌꯥꯝ ꯍꯥꯎꯋꯦ꯫ Thank you.